그런 밤이 낭하고 타고 또 전에 있던 낭 다밤이 그러면 시제 시기 밤이 Hello ichinaw mayam ꯑꯩꯈꯣꯏꯒꯤ ꯎꯠꯆꯔꯤꯕꯁꯦ ꯑꯩꯈꯣꯏꯒꯤ ꯅꯤꯝꯕꯨ ꯍꯥꯏꯇꯥꯔꯦ ꯅꯤꯝꯕꯨꯁꯦ ꯐꯖꯅ ꯃꯨꯜꯂꯦ ꯑꯩꯈꯣꯏꯒꯤ 2019ꯗ ꯑꯩꯈꯣꯏ ꯏꯆꯥꯅꯨꯄꯤ ꯃꯦꯅꯀꯥꯒ ꯑꯩꯒ ꯊꯥꯖꯈꯤꯕꯅꯦ ꯃꯁꯤꯗꯤ ꯐꯖꯅ ꯄꯥꯜꯂꯦ ꯐꯖꯅ ꯃꯨꯜꯂꯦ ꯁꯤ ꯑꯁꯪꯕꯁꯨ ꯌꯥꯎꯔꯤ ꯐꯖꯅ ꯃꯨꯜꯂꯦ ꯅꯤꯝꯕꯨꯁꯦ ꯐꯖꯅ ꯃꯨꯜꯂꯦ ꯁꯣꯝꯗꯁꯨ ꯌꯥꯝ ꯃꯨꯜꯂꯦ ꯍꯦꯛꯄꯁꯨ ꯄꯥꯝꯃꯨꯗꯅ ꯍꯦꯛꯇ꯭ꯔꯦ ꯍꯧꯖꯤꯛ ꯃꯨꯟꯕꯨꯗꯤ ꯐꯖꯅ ꯃꯨꯜꯂꯦ ꯁꯤꯗꯁꯨ ꯌꯥꯝ ꯃꯨꯜꯂꯦ ꯐꯖꯅ ꯃꯨꯜꯂꯦ ꯍꯥꯎꯅꯤ ꯁꯤꯗꯤ ꯃꯨꯜꯂꯤꯁꯤ ꯅꯤꯝꯕꯨꯁꯤ ꯁꯥ ꯊꯣꯡꯉꯒ ꯈꯔ ꯀꯛꯑꯒ ꯍꯥꯞꯄꯗꯤ ꯇꯧꯔꯒꯦ ꯇꯞꯅ ꯆꯍꯤ 3 2019ꯒꯤ ꯑꯥꯒꯁꯀꯤ ꯇꯥꯡ 10ꯗ ꯊꯥꯕ ꯑꯩꯈꯣꯏ ꯅꯤꯝꯕꯨ ꯄꯥꯝꯕꯤꯅꯤ ꯑꯩꯗꯤ ꯃꯇꯝꯗ ꯆꯝꯄ꯭ꯔꯥꯅꯦꯅ ꯈꯜꯂ ꯊꯥꯈꯤꯕꯅꯤ ꯑꯗꯨꯒ ꯍꯟꯗꯛꯀꯤ ꯆꯍꯤ ꯄꯥꯟꯕꯗꯗꯤ ꯅꯤꯝꯕꯨ ꯑꯣꯟꯊꯣꯔꯛꯑꯦ ꯐꯔꯦ ꯆꯞ ꯃꯥꯟꯅꯔꯦ ꯊꯪꯅꯕꯁꯤꯗꯅ ꯁꯤꯅ ꯆꯝꯄ꯭ꯔꯥꯅꯤ ꯅꯤꯝꯕꯨ ꯄꯥꯜꯂꯦ ꯁꯤꯗ ꯊꯪꯅꯕꯗꯅ ꯆꯝꯄ꯭ꯔꯥ ꯄꯥꯜꯂꯦ ꯆꯝꯄ꯭ꯔꯥꯁꯦ ꯍꯟꯗꯛꯇꯤ ꯐꯖꯅ ꯄꯥꯜꯂꯦ ꯃꯃꯥꯡꯗꯤ ꯌꯥꯝ ꯄꯥꯟꯗꯦ ꯆꯝꯄ꯭ꯔꯥꯗꯤ ꯈꯔ ꯋꯥꯡꯉꯦ ꯁꯤꯅ ꯆꯝꯄ꯭ꯔꯥ ꯁꯤꯗꯁꯨ ꯄꯥꯜꯂꯦ ꯑꯗꯒꯤ ꯆꯝꯄ꯭ꯔꯥꯅ ꯁꯤꯅ ꯆꯝꯄ꯭ꯔꯥ ꯄꯥꯝꯕꯤ ꯆꯝꯄ꯭ꯔꯥꯁꯦ ꯑꯩꯈꯣꯏꯒꯤ ꯄꯥꯝꯕꯤ ꯌꯥꯝ ꯆꯥꯎꯕ ꯄꯥꯝꯕꯤꯗꯤ ꯅꯠꯇꯦ ꯆꯝꯄ꯭ꯔꯥ ꯄꯥꯝꯕꯤꯁꯦ ꯆꯝꯄ꯭ꯔꯥꯁꯨ ꯃꯨꯟꯕ ꯍꯧꯔꯦ ꯆꯝꯄ꯭ꯔꯥ ꯑꯃ ꯃꯨꯟꯕ ꯍꯧꯔꯦ ꯍꯦꯛꯑ ꯆꯥꯕ ꯌꯥꯔꯦ ꯆꯝꯄ꯭ꯔꯥꯁꯨ ꯌꯥꯝ ꯄꯥꯟꯕꯗꯤ ꯅꯠꯇꯦ ꯁꯤꯗꯁꯨ ꯈꯔ ꯄꯥꯜꯂꯦ ꯆꯝꯄ꯭ꯔꯥ ꯄꯥꯝꯕꯤ ꯆꯠꯔꯛꯀꯦ ꯆꯝꯄ꯭ꯔꯥ ꯄꯥꯝꯕꯤ ꯁꯤꯗ ꯂꯩꯔꯦ ꯌꯥꯝ ꯆꯥꯎꯕ ꯆꯝꯄ꯭ꯔꯥ ꯄꯥꯝꯕꯤ ꯅꯠꯇꯦ ꯁꯤꯗ ꯂꯩꯔꯦ ꯆꯝꯄ꯭ꯔꯥ ꯄꯥꯝꯕꯤ ꯑꯩꯈꯣꯏ ꯗꯔꯝ ꯃꯌꯥꯏ ꯀꯛꯊꯠꯂꯒ ꯑꯩꯈꯣꯏ ꯒꯝꯂꯥ ꯑꯣꯟꯊꯣꯛꯑꯒ ꯊꯥꯕꯅꯤ ꯁꯤ ꯆꯝꯄ꯭ꯔꯥ ꯃꯊꯪ ꯅꯤꯝꯕꯨ ꯂꯩꯔꯦ ꯆꯝꯄ꯭ꯔꯥ ꯂꯩꯔꯦ ꯂꯦꯃꯣꯟꯁꯦ ꯑꯗꯨꯏ ꯃꯊꯪꯗ ꯁꯤꯗ ꯑꯩꯈꯣꯏꯒꯤ ꯀꯔꯤ ꯍꯥꯏꯗꯣꯏꯅꯣ ꯁꯤꯅ ꯀꯣꯝꯂꯥ ꯆꯝꯄ꯭ꯔꯥꯒ ꯍꯥꯏꯅ ꯑꯗ ꯑꯩꯈꯣꯏꯒꯤ ꯃꯧꯁꯃꯤꯒ ꯍꯥꯏꯅꯩ ꯍꯥꯎꯗꯤ ꯌꯥꯝ ꯍꯥꯎꯋꯤ ꯁꯤ ꯃꯨꯜꯂꯀꯥꯟꯗ ꯁꯤꯁꯤꯃ ꯁꯤꯗ ꯂꯩꯔꯦ ꯁꯤꯁꯨ ꯈꯔ ꯃꯃꯥꯡ ꯆꯍꯤꯅꯈꯔ ꯄꯥꯜꯂꯦ ꯍꯟꯗꯛ ꯄꯥꯟꯕꯗ ꯈꯔꯗꯤ ꯋꯥꯠꯂꯦ ꯀꯦꯟꯈ꯭ꯔꯦ ꯂꯣꯏꯅ ꯂꯦꯟꯅ ꯐꯨꯗꯠꯇꯅ ꯁꯤꯁꯤꯅ ꯄꯥꯟꯕꯗꯤ ꯈꯔ ꯑꯗꯨꯝ ꯄꯥꯜꯂꯦ ꯁ꯭ꯋꯥꯏꯗꯁꯨ ꯌꯥꯝ ꯄꯥꯜꯂꯦ ꯄꯥꯝꯕꯤꯁꯦ ꯃꯥꯅꯈꯔ ꯆꯥꯎꯋꯦꯈꯔ ꯋꯥꯡꯉꯦ ꯁꯤꯗꯁꯨ ꯄꯥꯜꯂꯦ ꯈꯔ ꯄꯥꯜꯂꯦ ꯁꯤꯗꯤ ꯃꯨꯜꯂꯀꯥꯟꯗꯗꯤ ꯏꯃꯥ ꯁꯤꯗꯤ ꯈꯨꯍꯥꯎ ꯁꯤꯗꯤ ꯐꯖꯅ ꯌꯥꯝ ꯊꯨꯝꯃꯦ ꯁꯤꯃꯗꯤ ꯍꯧꯖꯤꯛꯇꯤ ꯁꯪꯉꯤꯕꯅꯤꯅ ꯈꯔꯗꯤ ꯆꯥꯕꯗꯤ ꯍꯩꯔꯣꯏ ꯑꯇꯩ ꯆꯝꯄ꯭ꯔꯥꯒꯨꯝꯕ ꯑꯣꯏꯔꯗꯤ ꯆꯥꯕ ꯌꯥꯕ ꯁꯤꯁꯤꯅ ꯍꯦꯛ ꯃꯨꯜꯂꯀꯥꯟꯗ ꯑꯃꯨꯛ ꯆꯠꯔꯛꯀꯦ ꯁꯤ ꯈꯔ ꯄꯥꯜꯂꯦ ꯁꯤ ꯌꯥꯝ ꯍꯥꯎꯋꯦ ꯃꯨꯜꯂꯀꯥꯟꯗꯗꯤ 그거는 시반이 다 물레 또 봐봐 물어봐 그러면 난 타오다 봐봐 그런 밤이 낭하고 타고 또 전에 있던 낭 다밤이 그러면 시제 시기 밤이 거 2000 kaya da 19다 2019다 타봐 거기 님부 밤이 맞던데 sampra 밤이네 칼라 타기 아주 님부 어면 싸만하네 아주 해야 빨래 시기 밤이나 이나 해나 타봐 와 왕 타봐 지나 아상부도 맨 빨리고 문도 좀 물래 지나 내가 타봐 아도 자 매암다 lão mèm sáng mình là trên tay mèm sáng mình là gì đó ô miệng lại cái sáng mình là gì miệng sáng mình là gì xà xà vào can đã sao sao can đã sampra dữ lấy đấy sẽ đang bay sampra dữ lấy đấy mèm sampra thằng nghe cái nào yêu rồi bà chơi tâm nó tập sẽ bay mèm sampra dữ sáng mình là gì mèm chỉ là sampra dữ bay đấy tu sampra miệng là sáng mình là dữ sampra đó tu miệng là sáng về này mèm lão máu tăng mình là gì hay không mèm lão máu tăng mình gì ಅದು ಮಯಾಮ್ಜು ಸುಂಶೋಯ್ ಶೋಯ್ದನ ಉಸಾರ್ ಥಾಜನ್ಬಿಯು ಹಾಯೋ ಮಯಾಮ್ಜು ಸುಂಶೋಯ್ ಶೋಯ್ದನ ಉಸಾರ್ ಅಮಮಂ ಥಾಜನ್ಬಿಯು ಹೈರಾ ಉಸಾರ್ ಅಮಮಂ ಥಾಜನ್ಬಿಯು ಚಹಿ ಎಮಗಿ ಅಮತ್ತ ಒಯ್ರಬಸು ಅದನ್ನ ಮಯಾಮ್ಜು ಲಾವ್ ಮಾವ್ ತಮಿನಜಿ ಐ ಅದು ಅದು ನಂಗೆ ಬಾರ್ಡೇದ ಉ ಥಾಬಜಿ ನಂಗೆ ಪೋಪ ನಿಮಿತ್ತನ ಪೋಪ ನಿಮಿತ್ತ ಮರಿ ಲೈನನ ಹಾಯ್ತಾರೇನ nana pokun ka mai le usar tha gi thongan da du se ko ko ada mayam da usar thajan biu usar thabda mayam ge punsi kan ba ngam gani ko habadi oxygen pambi jina oxygen sungi ne ba khoin holi ba so oxygen je se pambi le ju pichu bi hori ba koi sang kari ha ta ra hori ba
ꯄꯥꯝꯕꯤ ꯃꯌꯥꯝꯁꯤꯅ ꯑꯣꯛꯁꯤꯖꯦꯟꯁꯦ ꯑꯩꯈꯣꯏꯗ ꯄꯤꯊꯣꯔꯛꯑꯒ ꯑꯩꯈꯣꯏꯅ ꯑꯣꯛꯁꯤꯖꯦꯟꯁꯦ ꯂꯧꯁꯤꯜꯂꯒ ꯑꯃꯨꯛ ꯍꯤꯡꯉꯤꯅꯤ ꯑꯗꯒꯤ ꯑꯩꯈꯣꯏꯅ ꯍꯣꯟꯇꯣꯛꯄ ꯀꯥꯔꯕꯣꯟ ꯗꯥꯏꯑꯣꯛꯁꯥꯏꯗꯁꯤꯅ ꯃꯣꯏꯅ ꯑꯃꯨꯛ ꯂꯧꯁꯤꯜꯂꯛꯏꯅꯦꯕ ꯈꯪꯕ꯭ꯔꯥ ꯑꯗꯨꯅ ꯃꯌꯥꯝꯁꯨ ꯁꯨꯡꯁꯣꯏ ꯁꯣꯏꯗꯅ ꯑꯃꯨꯛꯇꯪꯒ ꯍꯥꯏꯌꯨ ꯃꯌꯥꯝ ꯁꯨꯡꯁꯣꯏ ꯁꯣꯏꯗꯅ ꯎ ꯆꯥꯔ ꯑꯃꯃꯝ ꯁꯣꯏꯗꯅ ꯊꯥꯖꯤꯟꯕꯤꯌꯨ Soalnya tanya view. ꯑꯣꯀꯦ Okay. ꯑꯩꯈꯣꯏꯁꯤ ꯀꯤꯆꯟ ꯒꯥꯔꯗꯦꯟꯅꯦ ꯑꯩꯈꯣꯏꯒꯤ ꯍꯩꯀꯣꯜꯁꯦ ꯍꯥꯏꯇꯥꯔꯦ ꯀꯤꯆꯟ ꯒꯥꯔꯗꯦꯟꯁꯦ ꯑꯗꯨꯒ ꯁꯤꯗ ꯂꯩꯔꯦ ꯑꯩꯈꯣꯏ ꯌꯦꯟꯗꯦꯝꯁꯦ ꯌꯥꯝ ꯍꯧꯔꯦ ꯎ ꯃꯣꯔꯣꯛꯁꯨ ꯍꯧꯋꯤ ꯌꯦꯟꯗꯦꯝꯁꯦ ꯈꯔ ꯑꯗꯨꯝ ꯍꯧꯋꯤ ꯌꯦꯟꯗꯦꯝꯁꯦ ꯑꯩꯈꯣꯏ ꯏꯃꯥꯅ ꯊꯥꯕꯅꯤ ꯑꯗꯨꯒ ꯎ ꯃꯣꯔꯣꯛꯁꯤꯅ ꯑꯩꯈꯣꯏꯒꯤ ꯕꯕꯥꯅ ꯊꯥꯕꯅꯤ ꯎ ꯃꯣꯔꯣꯛꯁꯤ ꯐꯖꯅ ꯄꯥꯜꯂꯦ ꯁꯤꯗ ꯎꯠꯆꯔꯛꯀꯦ ꯎ ꯃꯣꯔꯣꯛꯁꯦ ꯍꯧꯖꯤꯛ ꯁꯤꯗ ꯐꯖꯅ ꯄꯥꯜꯂꯦ ꯄꯥꯝꯕꯤ ꯑꯃꯗꯤ ꯍꯧꯖꯤꯛ ꯄꯥꯟꯕ ꯍꯧꯔꯦ ꯐꯖꯅ ꯎ ꯃꯣꯔꯣꯛꯁꯦ ꯐꯖꯅ ꯄꯥꯜꯂꯦ ꯃꯨꯟꯕ ꯌꯥꯎꯔꯦꯅꯦ ꯉꯥꯡꯕ ꯌꯥꯎꯔꯦꯅꯦ ꯁꯤꯁꯤꯗꯤ ꯁꯤ ꯆꯥꯕ ꯌꯥꯔꯦ ꯉꯥꯡꯕ ꯌꯥꯎꯔꯦ ꯎ ꯃꯣꯔꯣꯛꯁꯦ ꯄꯥꯝꯕꯤ ꯌꯥꯝꯗꯦꯗ ꯈꯔ ꯊꯥꯕꯅꯦ ꯁꯤꯒꯤ ꯄꯔꯦꯡ ꯃꯊꯪ ꯃꯊꯪ ꯌꯦꯟꯗꯦꯝꯅꯦ ꯎ ꯃꯣꯔꯣꯛꯅꯦ ꯎ ꯃꯣꯔꯣꯛ ꯄꯥꯝꯕꯤꯁꯦ ꯁꯤꯗꯁꯨ ꯂꯩꯔꯦ ꯁꯤꯗꯁꯨ ꯂꯩꯔꯦ ꯁꯤꯗꯁꯨ ꯑꯄꯤꯛꯄ ꯈꯔ ꯂꯩꯔꯦ ꯁꯤꯗꯁꯨ ꯂꯩꯔꯦ ꯁꯤꯗꯅ ꯑꯩꯈꯣꯏꯒꯤ ꯑꯁ ꯌꯥꯗ꯭ꯔꯦ ꯗ꯭ꯔꯥꯒꯟ ꯐ꯭ꯔꯨꯏꯠꯁꯦ ꯑꯩꯅ ꯍꯣꯡꯇꯣꯛꯀꯦꯅ ꯈꯜꯂꯁꯨ ꯍꯣꯡꯇꯣꯛꯄ ꯉꯝꯗ꯭ꯔꯦ ꯗ꯭ꯔꯥꯒꯟ ꯐ꯭ꯔꯨꯏꯠꯁꯦ ꯃꯇꯥꯡ ꯆꯥꯕꯗ ꯁꯤ ꯗ꯭ꯔꯥꯒꯟ ꯐ꯭ꯔꯨꯏꯠꯁꯤꯁꯨ ꯍꯣꯡꯇꯣꯔꯛꯑꯒꯦ ꯑꯩꯈꯣꯏꯒꯤ ꯁꯤꯒꯤ ꯀꯣꯝꯂꯥ ꯊꯨꯝꯁꯦ ꯌꯥꯝꯅ ꯑꯩꯈꯣꯏꯒꯤ ꯌꯥꯝ ꯅꯨꯡꯁꯤꯕ ꯍꯥꯏꯇꯥꯔꯦ ꯃꯥꯒꯤ ꯅꯨꯡꯁꯤꯕ ꯋꯥꯔꯤ ꯑꯃꯁꯨ ꯂꯩꯕ ꯑꯩ ꯂꯤꯖꯔꯛꯀꯦ ꯃꯌꯥꯝꯅ ꯉꯁꯤꯗꯤ ꯁꯤ ꯀꯣꯝꯂꯥ ꯊꯨꯝꯁꯦ ꯑꯩꯈꯣꯏꯒꯤ ꯍꯧꯖꯤꯛ ꯃꯌꯥꯝꯅ ꯈ꯭ꯋꯥꯏꯗꯒꯤ ꯌꯥꯏꯔꯤꯄꯣꯛ ꯁꯥꯔꯀꯜꯗ ꯃꯃꯤꯡ ꯆꯠꯂꯤꯕꯁꯦ ꯑꯩꯈꯣꯏꯒꯤ ꯒꯥꯔꯗꯦꯟꯁ ꯍꯥꯏꯇꯥꯔꯦ ꯑꯟꯗ꯭ꯔꯣꯁꯨ ꯑꯗꯨꯝ ꯆꯠꯂꯤ ꯑꯟꯗ꯭ꯔꯣꯅ ꯈꯔ ꯀꯨꯏꯔꯦ ꯑꯩꯈꯣꯏꯒꯤ ꯑꯟꯗ꯭ꯔꯣꯒꯤ ꯁꯪꯊꯩ ꯅꯦꯁꯅꯦꯜ ꯄꯥꯔꯛꯁꯨ ꯑꯗꯨꯝ ꯆꯠꯂꯤ ꯃꯥꯁꯨ ꯑꯗꯨꯒ ꯁꯤꯅ ꯑꯩꯈꯣꯏꯒꯤ ꯍꯧꯖꯤꯛ ꯃꯃꯤꯡ ꯈ꯭ꯋꯥꯏ ꯆꯠꯂꯤ ꯌꯥꯏꯔꯤꯄꯣꯛ ꯁꯥꯔꯀꯜꯗ ꯄꯥꯏꯟꯋꯨꯠ ꯒꯥꯔꯗꯦꯟꯒꯤ ꯃꯇꯝꯗꯨꯗ 2011 ꯑꯗꯨꯋꯥꯏꯗ ꯑꯩꯈꯣꯏ ꯄꯥꯏꯟꯋꯨꯠ ꯒꯥꯔꯗꯦꯟꯒꯤꯁꯦ ꯍꯧꯖꯤꯛꯀꯤ ꯃꯥꯒꯤ ꯄꯥꯏꯟꯋꯨꯠ ꯒꯥꯔꯗꯦꯟꯒꯤ ꯑꯩꯈꯣꯏꯒꯤ ꯑꯩꯈꯣꯏ ꯁꯥꯔ ꯀꯩꯅꯣꯅ ꯁꯥꯔ ꯙ꯭ꯔꯨꯕꯅ ꯍꯥꯏꯇꯥꯔꯦ ꯃꯇꯝꯗꯨꯗ ꯑꯩꯈꯣꯏ ꯁ꯭ꯀꯨꯜꯒꯤ ꯊ꯭ꯔꯨꯗ ꯏꯌꯥꯝꯕꯁꯤꯡ ꯑꯩꯈꯣꯏꯒꯤ ꯀꯥꯟꯆꯤꯄꯨꯔꯗꯒꯤ ꯑꯩꯈꯣꯏꯒꯤ ꯆꯥꯔ ꯍꯥꯏꯇꯥꯔꯦ ꯄꯥꯏꯟꯋꯨꯠ ꯒꯥꯔꯗꯦꯟꯗ ꯊꯥꯅ ꯎ ꯆꯥꯔ ꯂꯧꯕ ꯆꯠꯃꯤꯟꯅꯔꯨꯁꯦꯅ ꯆꯠꯄꯅꯦꯕ ꯑꯩꯈꯣꯏꯒꯤ ꯑꯪꯊꯥꯗ ꯏꯌꯥꯝꯕꯁꯤꯡ ꯌꯥꯎꯋꯦ ꯑꯪꯊꯥꯗ ꯏꯌꯥꯝꯕ ꯑꯃ ꯃꯥꯒꯤ ꯆꯞ ꯃꯥꯟꯅꯕꯁꯤꯒ ꯀꯣꯝꯂꯥꯊꯨꯝ ꯆꯞ ꯃꯥꯟꯅꯕ ꯑꯃ ꯃꯥꯒꯤ ꯂꯧꯔꯛꯏ ꯆꯥꯔꯁꯦ ꯃꯇꯝꯗꯨꯗ ꯂꯨꯄꯥ ꯆꯥꯝ ꯄꯤ ꯀꯥꯟꯆꯤꯄꯨꯔꯒꯤ ꯒꯥꯔꯗꯦꯟꯗꯨꯗꯒꯤ ꯀꯥꯟꯆꯤꯄꯨꯔꯒꯤ ꯂꯩꯁꯥꯡ ꯍꯤꯗꯦꯟꯒꯤ ꯋꯥꯡꯃꯗ ꯂꯩꯕ ꯒꯥꯔꯗꯦꯟ ꯑꯗꯨ ꯃꯐꯝ ꯑꯃꯗꯒꯤꯅꯦ ꯑꯩꯈꯣꯏꯅ ꯎ ꯆꯥꯔ ꯂꯧꯕ ꯆꯠꯄꯗꯨꯗ ꯄꯨꯔꯛꯈꯤꯕꯅꯦ ꯁꯤꯒꯤ ꯍꯩꯊꯨꯝꯁꯦ ꯍꯥꯏꯇꯥꯔꯦ ꯌꯥꯝ ꯅꯨꯡꯁꯤꯕ ꯑꯃꯁꯦ ꯑꯗꯩ ꯑꯩ ꯃꯐꯝ ꯑꯃꯗ ꯑꯃꯨꯛ ꯊꯥꯔꯝꯃꯦ ꯄꯥꯜꯂꯝꯃꯦ ꯈꯔ ꯄꯥꯟꯕꯗꯒꯤ ꯑꯩꯅ ꯑꯃꯨꯛ ꯃꯐꯝꯁꯦ ꯍꯧꯖꯤꯛ ꯀꯛꯆꯤꯡ ꯊꯥꯖꯤꯟꯈꯤꯕꯗꯒꯤ ꯍꯣꯡꯗꯣꯛꯄ ꯌꯥꯗ꯭ꯔꯕ ꯑꯗꯨꯅ ꯑꯩꯅ ꯃꯥꯁꯦ ꯁꯦꯟꯅꯤꯡꯗꯕ ꯑꯩꯅ ꯁꯤꯗ ꯑꯃꯨꯛ ꯊꯥꯗꯣꯛꯄꯅꯤ ꯍꯧꯖꯤꯛ ꯆꯥꯎꯔꯦ ꯃꯥ ꯍꯟꯗꯛ ꯄꯥꯝꯕꯤ ꯐꯖꯅ ꯄꯥꯜꯂꯦ ꯋꯥꯡꯉꯦ ꯐꯅꯌꯥꯝ ꯀꯨꯏꯔꯦ ꯆꯍꯤ 2011 ꯆꯍꯤ 10 ꯁꯨꯔꯦ ꯆꯍꯤ 10 ꯍꯦꯜꯂꯦ ꯁꯤꯒꯤ ꯄꯥꯝꯕꯤꯁꯦ ꯐꯖꯅ ꯄꯥꯜꯂꯦ ꯍꯧꯖꯤꯛꯀꯤ ꯏꯌꯥꯝꯕ ꯑꯃꯁꯨ ꯑꯩꯅ ꯄꯥꯎꯗꯒꯤ ꯏꯌꯥꯝꯕ ꯍꯦꯔꯣꯖꯤꯠ ꯃꯥꯒꯤꯁꯨ ꯐꯖꯅ ꯄꯥꯜꯂꯦ ꯑꯗꯨ ꯃꯥꯒꯤꯁꯨ ꯐꯖꯅ ꯄꯥꯜꯂꯦ ꯆꯥꯎꯋꯦ ꯃꯥꯁꯦ ꯑꯩꯁꯨ ꯄꯥꯜꯂꯦ ꯑꯗꯨ ꯃꯥꯁꯨ ꯍꯤꯡꯉꯤ ꯀꯩꯁꯨ ꯇꯧꯗ꯭ꯔꯤ ꯐꯖꯅ ꯑꯗꯨꯝ ꯄꯥꯜꯂꯦ ꯍꯥꯏ ꯑꯗꯨꯅ ꯁꯤꯁꯦ ꯍꯧꯖꯤꯛ ꯄꯥꯏꯟꯋꯨꯠ ꯒꯥꯔꯗꯦꯟꯒ ꯌꯥꯝꯅ ꯃꯔꯤ ꯂꯩꯅꯕ ꯑꯩꯒꯤ ꯍꯩꯀꯣꯜꯗ ꯍꯧꯖꯕ ꯀꯣꯝꯂꯥ ꯍꯩꯊꯨꯝ ꯃꯌꯥꯝꯁꯨ ꯅꯣꯡꯃ ꯃꯇꯥꯡ ꯆꯥꯕꯗ ꯇꯦꯁ ꯇꯧꯃꯤꯟꯅꯁꯦ ꯑꯣꯀꯦ ꯀꯃꯥꯏ ꯂꯩꯅ ꯊꯥꯈꯤꯕꯗꯣ ꯀꯥꯏ ꯂꯩꯈ꯭ꯔꯦ ꯁꯤ ꯂꯩꯔꯦꯀꯣ ꯍꯩꯅꯧꯁꯤꯅ ꯂꯣꯏꯅ ꯀꯩꯅꯣ ꯇꯧꯔꯦꯅꯦ ꯁꯤ ꯊꯥꯕꯗꯣ ꯄꯥꯝꯕꯤꯁꯤ ꯀꯩ ꯄꯥꯝꯕꯤꯅ ꯁꯤ ꯈꯪꯉꯤꯕ ꯅꯪ ꯁꯦ ꯕꯣꯀꯨꯜ ꯄꯥꯝꯕꯤꯅꯦ ꯕꯣꯀꯨꯜ ꯄꯥꯝꯕꯤꯒꯁꯦ ꯑꯩꯈꯣꯏꯐꯥꯎ ꯈꯪꯗꯦ ꯍꯥꯟꯅꯗꯒꯤ ꯑꯩꯈꯣꯏ ꯏꯌꯥꯝꯕ ꯑꯃꯅ ꯐꯣꯔꯦꯁꯇꯒꯤ ꯂꯧꯔꯛꯄꯗꯒꯤ ꯈꯜꯂꯒ ꯊꯥꯍꯧꯕꯅꯦ ꯌꯥꯝ ꯆꯥꯎꯔꯦ ꯍꯧꯖꯤꯛꯇꯤ ꯁꯥꯏꯃꯨꯛ ꯄꯤꯛꯄꯗꯩ ꯊꯥꯈꯤꯕꯅꯦ ꯁꯤꯒꯤ ꯌꯥꯝ ꯋꯥꯡꯉꯦ ꯃꯔꯤ ꯀꯥꯁꯜꯂꯦ ꯀꯩꯅꯣꯅ ꯑꯩꯈꯣꯏ ꯀꯥꯔꯣꯠ ꯊꯥꯕꯤ ꯀꯥꯁꯟꯖꯔꯁꯨ ꯁꯦ ꯅꯪ ꯊꯥꯈꯤꯕꯗꯣ ꯅꯤꯡꯁꯤꯡꯉꯤꯕ ꯁꯤꯅ 2000 ꯀꯌꯥꯗꯅ ꯊꯥꯈꯤꯕꯗꯣ 18ꯂ ꯁꯤꯅꯦ 20ꯒꯤ ꯗꯤꯁꯦꯝꯕꯔꯗ ꯊꯥꯕꯅꯦ 20 ꯗꯤꯁꯦꯝꯕꯔ ꯇꯣꯝꯕꯅ ꯆꯍꯤ ꯑꯃ 20 ꯍꯥꯏꯔꯛꯄꯗ 21 22 ꯆꯍꯤ 3 ꯁꯤꯁꯨ ꯃꯥꯒꯤ ꯆꯍꯤ ꯀꯩꯅꯣꯒꯤ ꯊꯣꯏꯊꯣꯏꯒꯤ ꯆꯍꯤ ꯆꯍꯤ 3 6 ꯍꯥꯏꯕꯒꯤ ꯕꯥꯔꯗꯦꯗ ꯊꯥꯕꯅꯦ ꯕꯥꯔꯗꯦ ꯁꯦꯂꯦꯕ꯭ꯔꯦꯁꯟ ꯇꯧꯕꯩꯗꯨꯗ ꯑꯩ ꯀꯥꯎꯔꯦ ꯃꯦꯃꯣꯔꯤ ꯑꯣꯏꯅꯕꯅ ꯃꯥꯒꯤ ꯆꯍꯤ 3 ꯐꯥꯔꯛꯄ ꯃꯇꯝꯗ ꯊꯥꯈꯤ ꯆꯥꯎꯔꯦ ꯍꯧꯖꯤꯛ ꯑꯝꯇ ꯄꯥꯏ ꯃꯇꯣꯟꯗ ꯆꯥꯎꯔꯦ ꯄꯥꯏ ꯃꯇꯣꯟꯗ ꯂꯥꯝ ꯐꯪꯕ꯭ꯔꯦ ꯑꯝꯇ ꯄꯥꯏ ꯑꯝꯇ ꯄꯥꯏ ꯅꯉꯣꯟꯗ ꯋꯥꯡꯈ꯭ꯔꯦ ꯁꯤ ꯀꯩ ꯄꯥꯝꯕꯤꯅꯦꯕ ꯕꯀꯨꯜ ꯄꯥꯝꯕꯤ ꯀꯩꯅꯣ ꯌꯥꯝꯅ ꯊꯥꯕ ꯊꯣꯏꯊꯣꯏꯗ ꯍꯦꯟꯅ ꯆꯥꯎꯔꯦ ꯍꯧꯖꯤꯛꯇꯤ ꯋꯥꯡꯉꯦ ꯅꯉꯣꯟꯗ ꯍꯦꯟꯅ ꯋꯥꯡꯉꯦ ꯅꯍꯥꯟꯋꯥꯏꯗꯤ ꯊꯣꯏꯊꯣꯏꯅ ꯄꯨꯔ ꯂꯥꯛꯑ ꯊꯥꯈꯤꯕꯅꯤ ꯍꯧꯖꯤꯛ ꯊꯣꯏꯊꯣꯏꯗ ꯍꯦꯟꯅ ꯆꯥꯎꯔꯦ ꯆꯥꯎꯔꯦ ꯋꯥꯡꯉꯦ ꯁꯤ ꯍꯌꯦꯡꯋꯥꯏ ꯋꯥꯡꯀꯥꯟꯗ ꯎꯠꯁꯦ ꯆꯥꯎꯀꯥꯟꯗ ꯑꯃꯨꯛ ꯎꯔꯨꯝ ꯂꯥꯡꯀꯥꯟꯗ ꯁꯤ ꯕꯀꯨꯜ ꯄꯥꯝꯕꯤ ꯂꯩꯔꯦꯀꯣ ꯁꯤꯅ ꯀꯔꯤ ꯍꯩꯅꯧ ꯄꯥꯝꯕꯤ ꯍꯩꯅꯧ ꯐꯖꯅ ꯆꯥꯎꯋꯦ ꯃꯥꯒꯤ ꯄꯥꯝꯕꯤ ꯍꯩꯅꯧꯁꯤ ꯑꯝꯇ ꯆꯥꯕꯗꯤ ꯐꯅꯌꯥꯝ ꯆꯥꯔꯦ ꯆꯥꯎꯕ꯭ꯔꯥ ꯁꯤꯒꯤ ꯍꯩꯅꯧ ꯐꯅꯌꯥꯝ
하오브라 얘는 우리 거 나를 맡은 공간가 둘러지 양왕에 공간가 있으니까 Say kuningi ngamari thazan bi ba phai ngamdraga su marang marakta among thazan bi phai phai ju u pambi ju ko ngol ju ara pa ju ka thari du kana saw ndo mu sarake ngasi di mayam antapio mayam ngasi di mayam Ma'am, ngasi di nasi gede ya. kaina rasi Kan, yai pare everything.